ꯑꯩꯈꯣꯏꯒꯤ ꯉꯔꯥꯡ ꯅꯝꯕꯣꯜꯗ ꯊꯣꯛꯈꯤꯕ ꯊꯧꯗꯣꯛꯁꯦ ꯑꯩꯈꯣꯏ ꯃꯌꯥꯝ ꯂꯣꯏ ꯀꯟꯗꯦꯝ ꯇꯧꯅꯩꯀꯣ ꯀꯟꯗꯦꯝ ꯇꯧꯕꯁꯤꯗ ꯅꯨꯡꯉꯥꯏꯇꯕ ꯑꯦꯡꯒꯜ ꯑꯃꯈꯛ ꯂꯥꯛꯑꯦ ꯍꯥꯏꯇꯥꯔꯦ ꯑꯩꯈꯣꯏꯅ ꯈ꯭ꯋꯥꯏꯗꯒꯤ ꯍꯟꯗꯛꯀꯤ ꯍꯧꯖꯤꯛ ꯃꯅꯤꯄꯨꯔꯗ ꯊꯣꯛꯏꯕ ꯏꯔꯥꯡ ꯃꯌꯥꯝꯁꯦ ꯁꯤꯒꯤ ꯈ꯭ꯋꯥꯏꯗꯒꯤ ꯄꯦꯟꯗꯕꯁꯦ ꯀꯅꯥꯗ ꯇꯥꯏꯅꯒꯦ ꯍꯥꯏꯔ ꯀꯥꯟꯗ ꯑꯩꯈꯣꯏꯅ ꯑꯁꯥꯝ ꯔꯥꯏꯐꯜꯗ ꯇꯥꯏꯅꯕꯅꯦꯕ ꯑꯩꯈꯣꯏ ꯃꯤꯌꯥꯝꯁꯤꯅ ꯑꯁꯥꯝ ꯔꯥꯏꯐꯜ ꯒो ꯕꯦꯛ ꯍꯥꯏꯔꯝꯕꯗꯒꯤ ꯑꯁꯥꯝ ꯔꯥꯏꯐꯜꯗ ꯈꯨꯠ ꯊꯥꯕ ꯌꯥꯅꯤꯡꯗꯦꯅ ꯍꯥꯏꯒꯠꯂꯛꯏꯅꯦꯕ ꯑꯩꯈꯣꯏ ꯄ꯭ꯔꯖꯥꯁꯦꯀꯣ ꯑꯗꯨꯅ ꯃꯁꯤ ꯑꯩꯈꯣꯏꯅ ꯌꯦꯡꯗꯣꯏꯁꯦ ꯄꯣꯂꯤꯇꯤꯀꯦꯜ ꯆꯦꯟꯖ ꯑꯃ ꯂꯥꯛꯅꯕ ꯍꯥꯏꯇꯥꯔꯦꯀꯣ ꯁꯤꯃ ꯂꯩꯔꯦ ꯃꯔꯝꯗꯤ ꯑꯩꯈꯣꯏ ꯃꯌꯥꯝꯒꯤ ꯈ꯭ꯋꯥꯏꯗꯒꯤ ꯅꯨꯡꯉꯥꯏꯖꯗꯕ ꯑꯩꯈꯣꯏ ꯁꯨꯒꯅꯨꯗ ꯊꯦꯡꯅꯈꯤꯕ ꯑꯁꯥꯝ ꯔꯥꯏꯐꯜꯒ ꯀꯟꯐ꯭ꯔꯟ ꯇꯧꯕ ꯗꯦꯟ ꯑꯩꯈꯣꯏ ꯁꯤꯗꯩꯗ ꯑꯁꯥꯝ ꯔꯥꯏꯐꯜꯒ ꯀꯨꯀꯤꯁꯤꯡꯅ ꯄꯨꯟꯅ ꯆꯠꯃꯤꯟꯅꯩꯌꯦꯅ ꯃꯣꯏꯒꯤ ꯁꯨ ꯒ꯭ꯔꯨꯞꯀ ꯄꯨꯟꯅ ꯆꯠꯃꯤꯟꯅꯩ ꯍꯥꯏꯕ ꯃꯣꯏꯅ ꯀꯩꯅꯣꯒꯤ ꯁꯨꯒꯤ ꯃꯣꯅꯤꯇꯔꯤꯡ ꯁꯦꯜꯁꯤꯗ ꯑꯁꯥꯝ ꯔꯥꯏꯐꯜ ꯌꯥꯎꯔꯤꯕꯅꯦ ꯑꯗꯣ ꯃꯣꯅꯤꯇꯔꯤꯡꯒꯤ ꯑꯣꯏꯕ ꯄ꯭ꯔꯣꯄꯔ ꯔꯤꯄꯣꯔꯠꯁꯤꯡ ꯊꯥꯒꯠꯇꯦ ꯅꯠꯇ꯭ꯔꯒ ꯊꯥꯒꯠꯂꯤ ꯍꯥꯏꯕ ꯗꯦꯟ ꯏꯚꯟ ꯁꯦꯟꯇ꯭ꯔꯦꯜ ꯒꯣꯔꯃꯦꯟꯗ ꯃꯤꯅꯤꯁꯇ꯭ꯔꯤ ꯑꯣꯐ ꯍꯣꯝꯗꯐꯥꯎꯗ ꯑꯁꯄꯥꯁꯤ ꯑꯁꯥꯝ ꯔꯥꯏꯐꯜꯒꯤ ꯑꯣꯏꯅ ꯌꯥꯝ ꯐꯦꯚꯔ ꯂꯩꯅ ꯍꯥꯏꯇꯥꯔꯦ ꯑꯁꯄꯥ ꯂꯩꯔꯒꯗꯤ ꯑꯩꯈꯣꯏ ꯅꯝꯊꯕꯁꯤ ꯌꯥꯝ ꯂꯥꯏꯅꯤ ꯍꯥꯏꯕꯒꯤ ꯃꯣꯏꯒꯤ ꯋꯥꯈꯜꯂꯣꯟ ꯑꯃ ꯏꯇꯠ ꯇꯠꯇꯅ ꯁꯦꯟꯇꯔꯗ ꯔꯤꯄꯣꯔꯠ ꯑꯣꯏꯅ ꯊꯥꯏ ꯍꯥꯏꯕꯒꯤ ꯑꯗꯨꯒꯨꯝꯕ ꯀꯩꯅꯣ ꯂꯩ ꯌꯥꯝ ꯁꯦꯡꯅ ꯍꯥꯏꯕꯗ ꯑꯗꯨꯒꯨꯝꯕ ꯂꯩ ꯑꯗꯨꯅ ꯉꯁꯥꯏꯒꯤ ꯊꯝꯅꯤꯡꯉꯤꯗꯤ ꯀꯩꯅꯣ ꯍꯥꯏ ꯀꯥꯟꯗ ꯇꯧꯔꯤꯕ ꯄꯣꯠꯁꯤ ꯁꯤꯗ ꯈꯕꯔꯗ ꯌꯥꯎꯔꯤꯁꯦ ꯃꯤ 2 ꯐꯥꯔꯦꯗꯤ ꯍꯥꯏ ꯑꯗꯨꯒ ꯆꯞ ꯆꯥꯕ ꯗꯤꯇꯦꯜꯗꯤ ꯌꯥꯎꯗꯕ ꯃꯥꯜꯂꯦ ꯋꯥꯔꯤꯕꯣꯕꯀꯣ ꯑꯗꯨꯒ ꯈ꯭ꯋꯥꯏꯗꯒꯤ ꯅꯣꯛꯅꯤꯡꯕꯁꯤꯅ ꯚꯦꯟꯒꯤ ꯃꯄꯨꯁꯦ ꯊꯤ ꯐꯪꯗ꯭ꯔꯤ ꯍꯥꯏꯌꯦꯕ ꯆꯦꯁꯤꯁ ꯅꯝꯕꯔꯗꯣ ꯌꯦꯡꯕꯗ ꯑꯗꯨꯝ ꯈꯪꯒꯗ꯭ꯔꯥ ꯍꯥꯏꯅ ꯈꯜꯂꯦꯀꯣ ꯑꯗꯨꯒ ꯒꯥꯔꯤꯗꯤ MN01 ꯑꯣꯏ ꯑꯗꯨꯒ IND ꯅꯝꯕꯔ ꯑꯣꯏꯕꯅꯦꯀꯣ ꯒꯥꯔꯤꯗꯣ ꯑꯗꯨ ꯃꯄꯨꯗꯣ ꯊꯤ ꯐꯪꯗ꯭ꯔꯦꯅ ꯍꯥꯏ ꯑꯗꯣ ꯃꯁꯤ ꯁꯔꯀꯥꯔꯅ ꯀꯩꯒꯨꯝꯕ ꯃꯁꯤꯒꯤ ꯀꯩꯅꯣꯁꯤꯗ ꯇꯥꯛꯊꯣꯛꯅꯤꯡꯗꯕꯒꯤ ꯍꯥꯏꯇꯥꯔꯦꯀꯣ ꯇꯥꯛꯊꯣꯛꯅꯤꯡꯗꯕꯒꯤꯔ ꯅꯠꯇ꯭ꯔꯒ ꯃꯁꯤꯗ ꯉꯁꯥꯏꯒꯤ ꯏꯟꯇꯔꯅꯦꯜ ꯑꯆꯧꯕ ꯄꯣꯂꯤꯇꯤꯛꯁ ꯑꯃ ꯁꯥꯟꯅꯔꯤꯕ꯭ꯔꯥ ꯍꯥꯏꯕꯁꯦ ꯑꯩꯈꯣꯏ ꯃꯁꯤꯗ ꯆꯤꯡꯅꯗꯕ ꯉꯝꯗꯦꯕ ꯌꯥꯝ ꯁꯦꯡꯅ ꯍꯥꯏꯕꯗꯀꯣ ꯃꯔꯝꯗꯤ ꯃꯅꯤꯄꯨꯔ ꯄꯨꯂꯤꯁꯀ ꯑꯁꯥꯝ ꯔꯥꯏꯐꯜꯒꯁꯤ ꯇꯨꯅꯔꯒ ꯆꯠꯃꯤꯟꯅꯗꯦ ꯃꯅꯤꯄꯨꯔ ꯄꯨꯂꯤꯁꯁꯤꯅ ꯚꯦꯂꯤꯒꯤ ꯀꯩ ꯍꯥꯏꯅꯤꯀꯣ ꯂꯥꯜꯍꯧꯕꯁꯤꯡꯒ ꯑꯗꯩ ꯂꯥꯟ ꯃꯅꯨꯡꯗ ꯂꯥꯜꯍꯧꯕꯁꯤꯡ ꯅꯠꯇ꯭ꯔꯒ ꯑꯇꯩ ꯃꯌꯥꯝꯗ ꯉꯁꯥꯏꯒꯤ ꯈꯨꯟ ꯉꯥꯛꯄ ꯚꯤꯂꯦꯖ ꯚꯣꯂꯨꯟꯇꯤꯌꯔꯁꯤꯡꯗ ꯌꯥꯝ ꯁꯄꯣꯔꯠ ꯇꯧꯔ ꯆꯠꯂꯦꯒ ꯍꯥꯏꯁꯦ ꯑꯁꯥꯝ ꯔꯥꯏꯐꯜꯅ ꯏꯔꯨꯕꯅꯦꯕꯀꯣ ꯃꯣꯏꯅ ꯏꯔꯨꯕꯗꯒꯤ ꯃꯤꯅꯤꯁꯇ꯭ꯔꯤ ꯑꯣꯐ ꯍꯣꯝꯗ ꯔꯤꯄꯣꯔꯠ ꯀꯌꯥꯗ PUC ꯔꯤꯄꯣꯔꯠꯇꯐꯥꯎ ꯌꯥꯎꯔꯤꯗꯨꯅꯦꯕꯀꯣ ꯉꯁꯥꯏꯒꯤ ꯁꯦꯟꯇ꯭ꯔꯦꯜ ꯑꯥꯔꯝ ꯐꯣꯔꯁꯦꯁꯀ ꯀꯩꯅꯣꯒꯁꯤ ꯃꯅꯤꯄꯨꯔ ꯄꯨꯂꯤꯁꯀꯒꯤ ꯃꯔꯛꯇ ꯌꯥꯝ ꯆꯥꯎꯕ ꯒꯦꯞ ꯑꯃ ꯂꯩ ꯍꯥꯏꯕꯁꯦ ꯃꯁꯤ ꯀꯩꯅꯣꯅ ꯃꯦꯟ ꯑꯣꯏꯅ ꯑꯁꯥꯝ ꯔꯥꯏꯐꯜꯒꯤ ꯔꯤꯄꯣꯔꯠꯇꯩ ꯊꯣꯛꯄ ꯉꯥꯛꯇꯅꯦꯅ ꯂꯧꯗꯣꯏꯅꯦꯕ ꯑꯗꯨꯅ ꯃꯔꯝ ꯑꯣꯏꯔꯀꯥꯟꯗ ꯉꯔꯥꯡ ꯊꯣꯛꯏꯕ ꯊꯧꯗꯣꯛꯁꯦ ꯏꯗꯔ ꯑꯩꯈꯣꯏꯒꯤ ꯑꯣꯛꯇꯣꯕꯔꯗ ꯑꯁꯄꯥꯒꯤ ꯃꯇꯝ ꯂꯣꯏꯔꯛꯄꯁꯦ ꯁꯤꯗ ꯒꯕꯔꯅꯔꯅ ꯂꯩꯉꯥꯛ ꯆꯂꯥꯏꯔꯤꯉꯩ ꯃꯅꯨꯡꯁꯤꯗ ꯑꯁꯄꯥꯁꯤ ꯑꯩꯈꯣꯏꯒꯤ ꯉꯁꯥꯏꯒꯤ ꯁꯦꯟꯇꯔ ꯍꯥꯏꯕꯗꯤ ꯑꯩꯈꯣꯏꯒꯤ ꯚꯦꯂꯤꯒꯤ ꯃꯦꯟ ꯖꯣꯟ ꯖꯒꯥꯁꯤꯡꯁꯤꯗ ꯃꯁꯤꯗ ꯑꯁꯄꯥꯁꯦ ꯁꯥꯡꯗꯣꯛꯄ ꯌꯥꯅꯕ ꯑꯗꯨꯒꯨꯝꯕ ꯏꯟꯇꯦꯟꯁꯟ ꯑꯃꯒ ꯂꯣꯏꯅꯅ ꯇꯧꯔꯛꯄ ꯁ꯭ꯇꯦꯞ ꯑꯃ ꯑꯣꯏꯕ ꯌꯥꯕꯒꯤ ꯆꯥꯟꯁꯁꯦ ꯌꯥꯝ ꯋꯥꯡꯅ ꯂꯩꯌꯦꯕ ꯃꯁꯤ ꯈꯪꯕ ꯉꯝꯗꯣꯏꯁꯦ ꯑꯣꯟꯂꯤ ꯃꯅꯤꯄꯨꯔ ꯄꯨꯂꯤꯁꯅ ꯃꯁꯤꯒꯤ ꯃꯤꯁꯤꯡꯁꯦ ꯐꯥꯔꯀꯥꯟꯗ ꯃꯣꯏꯒꯤ ꯑꯣꯏꯕ ꯏꯟꯀ꯭ꯋꯥꯏꯔꯤ ꯔꯤꯄꯣꯔꯠ ꯑꯃ ꯂꯧꯔꯒ SIBꯗ ꯀꯩꯗ ꯁ꯭ꯇꯦꯠꯀꯤ ꯏꯟꯇꯦꯂꯤꯖꯦꯟꯁꯇ ꯃꯣꯏꯅ ꯑꯦꯇꯦꯛ ꯇꯧꯔꯝꯕꯒꯤ ꯃꯔꯝꯁꯦ ꯀꯩꯅꯣ ꯍꯥꯏꯕ ꯄꯣꯠꯇꯣ ꯆꯞ ꯆꯥꯅ ꯈꯪꯕ ꯉꯝꯗ꯭ꯔꯒꯗꯤ ꯍꯣꯏ ꯂꯥꯜꯍꯧꯕ ꯑꯃ ꯑꯣꯏꯕꯒꯤ ꯂꯥꯜꯍꯧꯕꯒꯤ ꯃꯥꯒꯤ ꯋꯥꯈꯜꯂꯣꯟꯗ ꯑꯩꯈꯣꯏꯒꯤ ꯂꯣꯏꯂꯝ ꯂꯩꯉꯥꯛꯀ ꯂꯥꯟ ꯊꯦꯡꯅꯔꯤꯕꯅꯤ ꯂꯣꯏꯂꯝ ꯂꯩꯉꯥꯛꯀꯤ ꯂꯥꯟꯃꯤꯗ ꯑꯩꯈꯣꯏꯅ ꯈꯨꯠ ꯊꯥꯖꯕꯅꯦ ꯍꯥꯏꯔꯒꯗꯤ ꯇꯣꯉꯥꯟꯕ ꯋꯥꯔꯤ ꯑꯃꯅꯤ ꯑꯗꯨꯒ ꯑꯗꯨ ꯅꯠꯇꯕꯤꯗ ꯃꯔꯝ ꯏꯆꯥ ꯆꯥꯗꯅ ꯇꯧꯕ ꯂꯩꯔꯝꯕ ꯑꯣꯏꯔꯒꯗꯤ ꯃꯁꯤ ꯉꯁꯥꯏꯒꯤ ꯀꯩ ꯍꯥꯏꯅꯤꯀꯣ ꯑꯁꯄꯥꯁꯤ ꯑꯣꯛꯇꯣꯕꯔꯗ ꯔꯤꯚ꯭ꯌꯨ ꯇꯧꯕꯗ ꯑꯣꯏꯔꯝꯒꯅꯦꯕ ꯊꯥ 3 ꯈꯨꯗꯤꯡꯒꯤ ꯇꯧꯕꯅꯦꯕ ꯑꯗꯨꯅ ꯑꯁꯄꯥꯒꯤ ꯂꯥꯛꯀꯗꯕ ꯇꯥꯏꯃꯤꯡꯁꯤꯗ ꯁꯤꯒꯨꯝꯕ ꯌꯥꯝ ꯇꯣꯏꯅ ꯊꯣꯛꯂꯛꯄ ꯑꯗꯒꯤ ꯁꯦꯀ꯭ꯌꯨꯔꯤꯇꯤ ꯂꯥꯞꯁ ꯑꯣꯏꯈꯤꯕꯁꯦ ꯃꯣꯏꯔꯥꯡꯗ ꯆꯦꯀꯤꯡ ꯐꯖꯅ ꯇꯧꯔꯝꯒꯅꯤ ꯀ꯭ꯋꯥꯛꯇꯥꯗ ꯇꯧꯔꯝꯒꯅꯤ ꯅꯝꯕꯣꯜ ꯄꯨꯂꯤꯁꯀꯤ ꯇꯧꯏ ꯑꯗꯒꯤ ꯃꯅꯨꯡꯗꯁꯨ ꯑꯗꯨꯝ ꯐ꯭ꯔꯤꯁꯀꯤꯡꯁꯦ ꯐꯖꯅ ꯇꯧꯋꯦꯕ ꯑꯗꯨꯗ ꯁꯤꯒꯨꯝꯕ ꯑꯦꯇꯦꯛ ꯑꯃ ꯐꯖꯅ ꯆꯠꯊꯔꯝꯃꯒ ꯃꯥꯡꯈꯤꯕ ꯉꯝꯕ ꯍꯥꯏꯕꯁꯦ ꯊꯤꯕ ꯐꯪꯗꯕ ꯍꯥꯏꯕꯁꯦ ꯃꯁꯤꯗ ꯅꯨꯡꯒꯤ ꯈꯨꯠ ꯌꯥꯎꯔꯣꯏ ꯍꯥꯏꯅꯤꯡꯉꯥই ꯂꯩꯇꯦ ꯍꯥꯏꯕ ꯑꯗꯨꯅ ꯑꯩꯈꯣꯏꯅ ꯌꯦꯡꯒꯗꯕꯁꯤ ꯄꯕ꯭ꯂꯤꯛꯁꯨ ꯑꯩꯈꯣꯏ ꯆꯦꯛꯁꯟꯅ ꯂꯩꯕ ꯑꯃ ꯆꯪꯉꯤ ꯑꯩꯈꯣꯏ ꯃꯔꯛꯇ ꯇꯁꯦꯡꯅ ꯂꯩꯕꯥꯛꯀꯤ ꯈꯟꯕꯅ ꯀꯅꯥꯅꯣ ꯂꯩꯕꯥꯛꯀꯤ ꯈꯟꯗꯕꯅ ꯀꯅꯥꯅꯣ ꯍꯥꯏꯕꯁꯦ ꯑꯩꯈꯣꯏꯁꯨ ꯐꯖꯅ ꯈꯪꯉꯒ ꯑꯩꯈꯣꯏ ꯃꯔꯛꯇꯒꯤ ꯃꯁꯤ ꯃꯨꯊꯠꯄ ꯍꯩꯕ ꯑꯃ ꯆꯪꯉꯤ ꯑꯗꯣ ꯑꯩꯈꯣꯏꯒꯤ ꯃꯊꯛꯇꯒꯤ ꯃꯨꯊꯠꯄ ꯍꯩꯇ ꯇꯥꯔꯗꯤ ꯃꯁꯤ ꯅꯍꯥꯟꯋꯥꯏ 1980ꯒ 95 ꯁ꯭ꯋꯥꯏꯗ ꯂꯩꯔꯝꯕ ꯃꯅꯤꯄꯨꯔꯒꯤ ꯄꯣꯖꯤꯁꯟꯗꯣ ꯍꯜꯂꯛꯑꯣꯏ ꯍꯥꯏꯅꯤꯡꯉꯥꯏ ꯂꯩꯇꯦꯕꯀꯣ ꯉꯁꯥꯏꯒꯤ ꯅꯨꯡꯗꯥꯡ ꯂꯥꯛꯑꯒ ꯑꯩꯈꯣꯏꯒꯤ ꯅꯣꯡꯉꯥꯜꯂꯝꯗꯥꯏꯗ ꯃꯤ ꯄꯨꯈꯤꯕ ꯑꯗꯒꯤ ꯃꯤ ꯐꯥꯔꯒ ꯄꯨꯈꯤꯕ ꯊꯤꯐꯝ ꯅꯥꯐꯝ ꯈꯪꯗꯕ ꯑꯗꯨꯒꯨꯝꯕ ꯄ꯭ꯔꯣꯁꯤꯗ꯭ꯌꯨꯔꯗ ꯌꯥꯝ ꯇꯣꯏꯅ ꯑꯗꯨꯒꯨꯝꯕ ꯂꯥꯛꯀꯅꯦꯕꯀꯣ ꯑꯗꯨꯅ ꯃꯁꯤ ꯂꯥꯛꯇꯅꯕ ꯄꯕ꯭ꯂꯤꯛꯅꯁꯨ ꯌꯥꯝꯅ ꯀꯥꯎꯁꯤꯌꯁ ꯑꯣꯏꯅ ꯀ꯭ꯂꯕ ꯅꯍꯥꯔꯣꯟꯁꯤꯡ ꯑꯗꯒꯤ ꯉꯁꯥꯏꯒꯤ ꯏꯃꯥ ꯃꯩꯔꯥ ꯄꯥꯏꯕꯤ ꯃꯌꯥꯝ ꯑꯃ ꯑꯍꯤꯡ ꯂꯦꯛꯅꯗꯅ ꯌꯥꯔꯦꯛꯅꯗꯅ ꯁꯤꯐꯥꯏ ꯂꯥꯛꯄꯗ ꯏꯆꯥ ꯏꯁꯨꯁꯤꯡ ꯄꯨꯈꯤꯗ꯭ꯔꯥ ꯍꯥꯏꯅ ꯈꯟꯕꯗꯣ ꯑꯗꯨꯒꯤ ꯁ꯭ꯇꯦꯖꯇꯣ ꯑꯃꯨꯛꯀ ꯂꯥꯛꯀꯗꯕ ꯃꯥꯜꯂꯦꯕꯁꯦ ꯑꯗꯨꯅ ꯊꯝꯅꯤꯡꯉꯤꯗꯤ ꯀꯩꯅꯣ ꯍꯥꯏꯀꯥꯟꯗ ꯉꯁꯥꯏꯒꯤ ꯈꯨꯠ ꯊꯥꯕ ꯃꯇꯝꯗꯁꯨ ꯋꯥꯈꯜꯁꯦ ꯈꯔ ꯈꯟꯊꯔꯒ ꯊꯥꯗꯕ ꯌꯥꯗꯦ ꯍꯥꯏꯔꯒꯁꯨ ꯃꯗꯨ ꯃꯤꯌꯥꯝꯒꯤ ꯈꯜꯂꯒ ꯇꯧꯕ ꯑꯃ ꯆꯪꯉꯦ ꯑꯗꯨꯒ ꯉꯁꯥꯏꯒꯤ ꯍꯧꯖꯤꯛꯇꯤ ꯑꯩꯈꯣꯏꯅ ꯉꯥꯏꯗꯣꯏꯁꯤ ꯀꯩꯅꯣ ꯀꯥꯟꯗ ꯃꯅꯤꯄꯨꯔ ꯄꯨꯂꯤꯁꯅ ꯃꯁꯤ ꯀꯦꯁꯁꯤ ꯀꯃꯥꯏꯅ ꯂꯧꯈꯠꯂꯛꯏ ꯑꯦꯟꯀ꯭ꯋꯥꯏꯔꯤꯗ ꯀꯃꯥꯏꯅ ꯄꯨꯊꯣꯔꯛꯏ ꯑꯗꯨꯒ ꯑꯥꯔꯃꯤꯅ ꯂꯧꯈꯠꯈꯤꯕ ꯑꯣꯏꯔꯒꯅ ꯑꯥꯔꯃꯤꯅ ꯀꯃꯥꯏꯅ ꯄꯨꯊꯣꯔꯛꯏ ꯍꯥꯏꯕꯗꯣ ꯃꯗꯨ ꯆꯞ ꯆꯥꯕ ꯑꯃ ꯈꯪꯕ ꯑꯃ ꯆꯪꯉꯦ ꯑꯗꯨꯒ ꯁꯤꯒꯤ ꯑꯦꯗꯚꯥꯟꯇꯦꯖꯁꯤ ꯉꯁꯥꯏꯒꯤ ꯀꯝꯃꯨꯅꯤꯇꯤ ꯑꯅꯤꯒꯤ ꯂꯩꯔꯤꯕ ꯀꯩ ꯍꯥꯏꯅꯤꯀꯣ ꯀꯝꯃꯨꯅꯤꯇꯤ ꯃꯩꯇꯩ ꯅꯨꯡꯁꯤꯗꯕ ꯀꯥꯡꯕꯨꯁꯤꯅ ꯃꯣꯏꯅ ꯉꯁꯥꯏꯒꯤ ꯅꯦꯁꯅꯦꯜ ꯃꯤꯗꯤꯌꯥꯗ ꯀꯩꯗꯒ ꯇꯧꯗꯅ ꯀꯣꯇꯨꯅꯒ ꯖꯔꯅꯦꯜ ꯁ꯭ꯇ꯭ꯔꯥꯏꯛꯀ ꯇꯧꯁꯟꯗꯅ ꯉꯁꯥꯏꯒꯤ ꯑꯁꯥꯝ ꯔꯥꯏꯐꯜꯗ ꯈꯨꯠ ꯊꯥꯕ ꯌꯥꯅꯤꯡꯗꯦ ꯀꯥꯏꯅ ꯇꯧꯁꯟꯗꯅ ꯄ꯭ꯔꯣꯄꯒꯦꯟꯗꯥ ꯁꯥꯒꯠꯂꯛꯄ ꯃꯌꯥꯝꯁꯤꯒ ꯍꯥꯏꯔꯨꯔꯒꯗꯤ ꯈꯨꯅꯦꯛꯇ ꯊꯥꯔꯛꯄ ꯑꯗꯨꯒꯨꯝꯕ ꯃꯤꯑꯣꯏ ꯈꯔꯅ ꯇꯧꯔꯝꯕ ꯊꯕꯛ ꯑꯣꯏꯅ
उरकपगी मौंग अमा मियाम दा उहलकपा हाइ तारे को अदुना मसे पुलिसना अदगी लो एजेंसी सिंगना याम थुना एक्शन लौखले मतिक प्रजादा कॉन्फिडेंस लाकनी अदुना ततादी कांगपोकपीदा चोसामपुरदा लेरिबा ऑर्गनाइजेशन सिंगसिना मैतैगी मथक्ता हंजन हंजन सुंगांगदा गवर्नर जु कोकसिकपा अमा अमुका ओइरकनी ना इस्माइन तमजगे